ꯍꯧꯈꯤꯕ ꯅꯣꯡꯃꯥꯏꯖꯤꯡ ꯅꯨꯃꯤꯠꯇ ꯅꯈꯣꯏꯗꯤ ꯇꯥꯏꯕꯪ ꯄꯥꯟꯕꯒꯤ ꯊꯨꯝꯅꯤ ꯍꯥꯏꯕ ꯍꯤꯔꯝꯗ ꯏꯁꯣꯔꯒꯤ ꯋꯥꯍꯩ ꯇꯥꯃꯤꯟꯅꯈ꯭ꯔꯦ꯫ ꯃꯥꯊꯤ ꯄꯟꯗꯨ 5 ꯄꯗ 18ꯗ ꯌꯨꯝꯐꯝ ꯑꯣꯏꯔꯒ ꯑꯩꯈꯣꯏꯅ ꯅꯩꯅꯃꯤꯟꯅꯈꯤꯕꯅꯤ꯫ ꯉꯁꯤꯒꯤ ꯅꯨꯃꯤꯠ ꯑꯁꯤꯗꯗꯤ ꯅꯈꯣꯏꯗꯤ ꯇꯥꯏꯕꯪ ꯄꯥꯟꯕꯒꯤ ꯃꯉꯥꯜꯅꯤ ꯍꯥꯏꯅ ꯄ꯭ꯔꯚꯨ ꯖꯤꯁꯨꯅ ꯍꯥꯏꯕꯤꯔꯝꯕ ꯋꯥꯍꯩ ꯑꯗꯨꯗ ꯌꯨꯝꯐꯝ ꯑꯣꯏꯔꯒ ꯑꯩꯈꯣꯏꯅ ꯏꯁꯣꯔꯒꯤ ꯋꯥꯍꯩ ꯅꯩꯅꯃꯤꯟꯅꯒꯅꯤ꯫ ꯃꯁꯤꯁꯨ ꯄ꯭ꯔꯚꯨ ꯖꯤꯁꯨꯅ ꯆꯤꯡꯊꯛꯇ ꯇꯝꯕꯤꯕ ꯍꯥꯏꯕꯗꯤ ꯁꯥꯔꯃꯣꯟ ꯑꯣꯟ ꯗ ꯃꯥꯎꯟ ꯍꯥꯏꯅ ꯈꯪꯅꯕ ꯃꯗꯨꯒꯤ ꯃꯅꯨꯡꯗ ꯌꯥꯝꯅ ꯃꯃꯜ ꯂꯩꯔꯕ ꯋꯥꯍꯩ ꯑꯃꯅꯤ, ꯌꯥꯝꯅ ꯃꯔꯨ ꯑꯣꯏꯕ ꯋꯥꯍꯩꯅꯤ꯫ ꯏꯁꯣꯔꯒꯤ ꯋꯥꯍꯩ ꯃꯥꯊꯤꯅ ꯂꯦꯡꯕ ꯐꯕꯨ ꯄꯥꯎ ꯄꯟꯗꯨꯞ 5 ꯄꯗ 13, ꯑꯗꯨꯒꯤ ꯇꯨꯡꯗ ꯑꯦꯐꯤꯁꯥꯁꯤꯡꯗ ꯄꯣꯜꯅ ꯏꯕ ꯂꯥꯏꯔꯤꯛ ꯄꯟꯗꯨꯞ 5 ꯄꯗ 9, 10 ꯇꯥꯃꯤꯟꯅꯒꯅꯤ꯫ ꯏꯁꯣꯔꯒꯤ ꯋꯥꯍꯩ ꯇꯥꯃꯤꯟꯅꯁꯤ꯫ ꯃꯥꯊꯤ ꯄꯟꯗꯨꯞ 5 ꯄꯗ 13, ꯅꯈꯣꯏꯗꯤ ꯇꯥꯏꯕꯪ ꯄꯥꯟꯕꯒꯤ ꯃꯉꯥꯜꯅꯤ, ꯆꯤꯡꯊꯛꯇ ꯂꯩꯕ ꯁꯍꯔ ꯂꯣꯠꯄ ꯌꯥꯗꯦ, ꯅꯈꯣꯏꯗꯤ ꯇꯥꯏꯕꯪ ꯄꯥꯟꯕꯒꯤ ꯃꯉꯥꯜꯅꯤ꯫ ꯑꯦꯐꯤꯁꯥꯁꯤꯡꯗ ꯄꯣꯜꯅ ꯏꯕ ꯂꯥꯏꯔꯤꯛ ꯄꯟꯗꯨꯞ 5 ꯄꯗ 9, 10, ꯃꯔꯝꯗꯤ ꯃꯃꯥꯡꯉꯩꯗ ꯅꯈꯣꯏꯗꯤ ꯑꯃꯝꯕ ꯑꯣꯏꯔꯝꯃꯤ, ꯑꯗꯨꯕꯨ ꯍꯧꯖꯤꯛꯇꯤ ꯄ꯭ꯔꯚꯨꯗ ꯃꯉꯥꯜ ꯑꯣꯏꯔꯤ꯫ ꯄ꯭ꯔꯚꯨꯕꯨ ꯄꯦꯜꯍꯟꯕ ꯀꯔꯤꯅꯣ ꯃꯨꯟꯅ ꯈꯟꯗꯨꯅ ꯃꯉꯥꯜꯒꯤ ꯃꯆꯥꯁꯤꯡꯒꯨꯝꯅ ꯆꯠꯂꯨ꯫ ꯄꯥꯊꯣꯛꯇꯨꯅ ꯇꯥꯃꯤꯟꯅꯈ꯭ꯔꯕ ꯋꯥꯍꯩ ꯇꯥꯈ꯭ꯔꯕ ꯑꯩꯈꯣꯏ ꯄꯨꯝꯅꯃꯛꯀꯤꯗꯃꯛ ꯏꯁꯣꯔꯅ ꯅꯧꯍꯧꯅꯅ ꯕꯣꯔ ꯄꯤꯅꯕꯤꯕ ꯑꯣꯏꯁꯅꯨ꯫ ꯑꯥꯃꯦꯟ꯫ ꯏꯁꯣꯔꯗ ꯍꯥꯏꯖꯁꯤ꯫ ꯅꯨꯡꯁꯤ ꯊꯧꯖꯥꯜꯅ ꯊꯜꯂꯕ ꯏꯄꯥ ꯏꯁꯣꯔ, ꯅꯍꯥꯛꯅ ꯑꯆꯥꯕ ꯃꯇꯝ ꯑꯃꯨꯛ ꯍꯟꯅ ꯄꯤꯅꯕꯤꯔꯦ꯫ ꯅꯍꯥꯛꯀꯤ ꯋꯥꯍꯩ ꯑꯩꯈꯣꯏꯅ ꯅꯩꯅꯃꯤꯟꯅꯒꯗꯧꯔꯦ꯫ ꯏꯄꯥ ꯏꯁꯣꯔ, ꯅꯍꯥꯛꯅ ꯄꯥꯡꯕꯤꯌꯨ꯫ ꯇꯥꯃꯤꯟꯅꯒꯗꯧꯕ ꯑꯩꯈꯣꯏ ꯄꯨꯝꯅꯃꯛꯀꯤ ꯄꯨꯛꯅꯤꯡ ꯉꯥꯟꯊꯣꯛꯍꯟꯕꯤꯌꯨ꯫ ꯅꯍꯥꯛꯀꯤ ꯋꯥꯍꯩ ꯑꯁꯤꯗꯒꯤ ꯊꯋꯥꯏꯒꯤ ꯆꯤꯟꯖꯥꯛ ꯐꯪꯕ ꯉꯝꯍꯟꯕꯤꯌꯨ꯫ ꯑꯩꯈꯣꯏꯒꯤ ꯈ꯭ꯔꯤꯁꯇꯥꯟ ꯄꯨꯟꯁꯤ ꯑꯁꯤꯗ ꯅꯪꯒꯤ ꯑꯅꯤꯡꯕ ꯇꯧꯗꯨꯅ ꯂꯩꯕ ꯉꯝꯅꯕ ꯑꯩꯈꯣꯏꯕꯨ ꯄꯥꯡꯕꯤꯌꯨ ꯍꯥꯏꯗꯨꯅ ꯅꯍꯥꯛꯀꯤ ꯑꯃꯠꯇ ꯉꯥꯏꯔꯕ ꯅꯆꯥ ꯏꯕꯨꯡꯉꯣ ꯑꯩꯈꯣꯏꯒꯤ ꯀꯟꯕꯤ ꯃꯄꯨ ꯄ꯭ꯔꯚꯨ ꯖꯤꯁꯨꯒꯤ ꯃꯤꯡꯗ ꯅꯤꯖꯕꯅꯤ꯫ ꯑꯥꯃꯦꯟ꯫ ꯑꯩꯈꯣꯏꯗꯤ ꯅꯣꯡꯃ ꯑꯃꯝꯕꯗ ꯂꯩꯔꯝꯃꯤ꯫ ꯄ꯭ꯔꯚꯨ ꯖꯤꯁꯨꯕꯨ ꯃꯁꯛ ꯈꯪꯗ꯭ꯔꯤꯉꯩ, ꯖꯤꯁꯨꯕꯨ ꯑꯩꯈꯣꯏꯅ ꯇꯨꯀꯠꯆꯔꯤꯉꯩ ꯃꯇꯝ ꯑꯗꯨꯗ ꯑꯩꯈꯣꯏ ꯑꯃꯝꯕꯗ ꯂꯩꯔꯝꯃꯤ, ꯑꯗꯨꯕꯨ ꯑꯩꯈꯣꯏ ꯏꯁꯥꯅꯗꯤ ꯃꯗꯨ ꯈꯪꯖꯔꯝꯗꯦ꯫ ꯑꯗꯨꯕꯨ ꯍꯧꯖꯤꯛꯇꯤ ꯏꯁꯣꯔꯅ ꯑꯩꯈꯣꯏꯕꯨ ꯅꯨꯡꯁꯤꯕꯤꯗꯨꯅ ꯃꯥꯒꯤ ꯑꯉꯛꯄ ꯐꯪꯂꯕ ꯃꯉꯥꯜ ꯑꯗꯨꯗ ꯀꯧꯊꯣꯛꯄꯤꯔꯦ꯫ ꯀꯧꯊꯣꯛꯄꯤꯕꯇ ꯅꯠꯇꯅ ꯑꯩꯈꯣꯏꯕꯨ ꯃꯉꯥꯜꯒꯤ ꯃꯆꯥꯁꯤꯡ ꯑꯣꯏꯍꯟꯕꯤꯔꯦ꯫ ꯃꯉꯥꯜꯒꯤ ꯃꯆꯥꯁꯤꯡ ꯍꯥꯏꯕ ꯌꯥꯝꯅ ꯐꯖꯔꯕ ꯃꯤꯡꯊꯣꯟ ꯑꯁꯤ ꯑꯩꯈꯣꯏꯗ ꯄꯤꯅꯕꯤꯔꯦ꯫ ꯌꯣꯍꯥꯟꯅ ꯂꯦꯡꯕ ꯑꯐꯕ ꯄꯥꯎ ꯄꯟꯗꯨꯞ 9 ꯄꯗ 12ꯗ ꯑꯩꯈꯣꯏꯅ ꯌꯦꯡꯂꯕꯗꯤ ꯖꯤꯁꯨꯅ ꯑꯩꯗꯤ ꯇꯥꯏꯕꯪ ꯄꯥꯟꯕꯒꯤ ꯃꯉꯥꯜꯅꯤ ꯍꯥꯏꯕ ꯎꯕ ꯐꯪꯏ꯫ ꯄ꯭ꯔꯚꯨ ꯖꯤꯁꯨꯁꯤ ꯇꯥꯏꯕꯪ ꯄꯥꯟꯕꯒꯤ ꯃꯉꯥꯜꯅꯤ꯫ ꯃꯍꯥꯛꯅ ꯃꯉꯥꯜ ꯑꯣꯏꯗꯨꯅ ꯇꯥꯏꯕꯪ ꯄꯥꯟꯕ ꯑꯁꯤꯗꯒꯤ ꯑꯃꯝꯕꯕꯨ ꯃꯥꯡꯍꯟꯕꯤ꯫ ꯍꯥꯏꯔꯤꯕ ꯌꯥꯝꯅ ꯃꯔꯨ ꯑꯣꯏꯔꯕ ꯑꯃꯝꯕ ꯃꯥꯡꯍꯟꯕꯒꯤ, ꯇꯥꯏꯕꯪ ꯄꯥꯟꯕ ꯑꯁꯤꯗꯒꯤ ꯑꯃꯝꯕꯕꯨ ꯃꯥꯡꯍꯟꯕꯒꯤ, ꯇꯥꯏꯕꯪ ꯄꯥꯟꯕ ꯑꯁꯤꯕꯨ ꯉꯥꯟꯊꯣꯛꯍꯟꯕꯒꯤ ꯊꯕꯛ ꯑꯗꯨ ꯃꯈꯥ ꯆꯠꯊꯅꯕ ꯄ꯭ꯔꯚꯨ ꯖꯤꯁꯨꯅ ꯑꯩꯈꯣꯏꯕꯨ ꯇꯥꯏꯕꯪ ꯄꯥꯟꯕꯒꯤ ꯃꯉꯥꯜ ꯑꯣꯏꯍꯟꯕꯤꯔꯤꯕꯅꯤ꯫ ꯃꯔꯝ ꯑꯗꯨꯅ ꯏꯆꯤꯟ ꯏꯅꯥꯎꯁꯥ, ꯉꯁꯤ ꯑꯩꯈꯣꯏꯅ ꯂꯦꯜꯂꯤꯕ ꯄꯨꯟꯁꯤ ꯑꯁꯤ ꯇꯥꯏꯕꯪ ꯄꯥꯟꯕꯒꯤ ꯃꯉꯥꯜ ꯑꯣꯏꯕ ꯄꯨꯟꯁꯤꯅꯤ꯫ ꯑꯩꯈꯣꯏꯒꯤ ꯈ꯭ꯔꯤꯁꯇꯥꯟ ꯄꯨꯟꯁꯤ ꯑꯁꯤ ꯇꯥꯏꯕꯪ ꯄꯥꯟꯕꯒꯤ ꯃꯉꯥꯜ ꯑꯣꯏꯕ ꯄꯨꯟꯁꯤꯅꯤ꯫ ꯑꯗꯨꯒ ꯄ꯭ꯔꯚꯨ ꯖꯤꯁꯨꯅ ꯃꯍꯥꯛ ꯃꯁꯥꯃꯛꯅ ꯑꯣꯏꯔꯤꯕ ꯑꯗꯨ ꯑꯩꯈꯣꯏꯗꯁꯨ ꯑꯣꯏꯍꯟꯕꯤꯔꯦ꯫ ꯃꯍꯥꯛꯇꯤ ꯇꯥꯏꯕꯪ ꯄꯥꯟꯕꯒꯤ ꯃꯉꯥꯜꯅꯤ꯫ ꯑꯩꯈꯣꯏꯕꯨꯁꯨ ꯃꯍꯥꯛꯅ ꯇꯥꯏꯕꯪ ꯄꯥꯟꯕꯒꯤ ꯃꯉꯥꯜ ꯑꯣꯏꯍꯟꯕꯤꯔꯦ꯫ ꯉꯁꯤꯒꯤ ꯑꯩꯈꯣꯏꯒꯤ ꯍꯤꯔꯝ ꯑꯁꯤ ꯑꯍꯨꯝ ꯊꯣꯛꯅ ꯑꯩꯈꯣꯏꯅ ꯌꯦꯡꯃꯤꯟꯅꯒꯅꯤ꯫ ꯑꯍꯨꯝ ꯁꯨꯕꯒꯤꯁꯤ ꯑꯩꯈꯣꯏꯅ ꯑꯃꯨꯛ ꯍꯟꯅ ꯇꯣꯉꯥꯟ ꯇꯣꯉꯥꯟꯕ ꯄꯣꯏꯟꯠ ꯈꯥꯏꯗꯣꯛꯇꯨꯅ ꯌꯦꯡꯃꯤꯟꯅꯒꯅꯤ꯫
ꯑꯍꯨꯝ ꯁꯨꯕꯒꯤ ꯑꯁꯤ ꯇꯔꯨꯛ ꯊꯣꯛꯅ ꯑꯩꯈꯣꯏꯅ ꯈꯥꯏꯗꯣꯛꯇꯨꯅ ꯌꯦꯡꯃꯤꯟꯅꯒꯅꯤ꯫ ꯑꯍꯥꯟꯕꯗꯗꯤ ꯃꯉꯥꯜ ꯍꯥꯏꯕꯁꯤ ꯌꯥꯝꯅ ꯃꯔꯨ ꯑꯣꯏ꯫ ꯅꯨꯃꯤꯠꯀꯤ ꯃꯉꯥꯜꯗꯒꯤ ꯖꯤꯕꯁꯤꯡꯅ ꯍꯤꯡꯕ ꯐꯪꯖꯩ, ꯃꯁꯤ ꯑꯩꯈꯣꯏꯅ ꯈꯪꯉꯤ꯫ ꯑꯉꯥꯡꯁꯤꯡꯅ ꯐꯥꯎꯕ ꯃꯈꯣꯏꯅ ꯇꯝꯂꯤꯕ ꯂꯥꯏꯔꯤꯛꯁꯤꯡꯗꯒꯤ, ꯁꯥꯏꯟꯁꯀꯤ ꯂꯥꯏꯔꯤꯛꯇꯒꯤ ꯃꯈꯣꯏꯅ ꯈꯪꯕ ꯉꯝꯂꯤꯕꯅꯤ꯫ ꯅꯨꯃꯤꯠꯀꯤ ꯃꯉꯥꯜ ꯑꯁꯤ ꯂꯩꯔꯝꯗ꯭ꯔꯕꯗꯤ ꯇꯥꯏꯕꯪꯄꯥꯟꯁꯤꯗ ꯖꯤꯕ, ꯑꯍꯤꯡꯕ ꯖꯤꯕ ꯑꯃꯠꯇ ꯂꯩꯔꯝꯂꯣꯏꯗꯕꯅꯤ꯫ ꯅꯨꯃꯤꯠꯀꯤ ꯃꯉꯥꯜ ꯂꯩꯕꯒꯤ ꯃꯔꯝꯅ ꯉꯁꯤ ꯑꯩꯈꯣꯏ ꯑꯁꯤ ꯂꯩꯔꯤꯕꯅꯤ꯫ ꯎꯄꯥꯟꯁꯤꯡꯅꯁꯨ ꯅꯨꯃꯤꯠꯀꯤ ꯃꯉꯥꯜꯗꯒꯤ ꯃꯆꯤꯟꯖꯥꯛ ꯁꯦꯝꯕ ꯉꯝꯖꯩ, ꯐꯣꯇꯣꯁꯤꯟꯊꯦꯁꯤꯁ ꯍꯥꯏꯅ ꯈꯪꯅꯕꯅꯤ꯫ ꯅꯨꯃꯤꯠꯀꯤ ꯃꯉꯥꯜ ꯊꯣꯛꯇ꯭ꯔꯕꯗꯤ ꯎꯄꯥꯟꯁꯤꯡꯅ ꯃꯈꯣꯏ ꯃꯁꯥꯒꯤ ꯆꯤꯟꯖꯥꯛ ꯁꯦꯝꯖꯕ ꯉꯝꯗꯦ꯫ ꯅꯨꯃꯤꯠꯀꯤ ꯃꯉꯥꯜꯗꯒꯤ ꯃꯈꯣꯏꯅ ꯃꯁꯥꯒꯤ ꯆꯤꯟꯖꯥꯛꯁꯤ ꯁꯦꯝꯖꯔꯤꯕꯅꯤ꯫ ꯑꯗꯨꯒ ꯅꯨꯃꯤꯠꯀꯤ ꯃꯉꯥꯜ ꯐꯪꯗ꯭ꯔꯕꯗꯤ ꯂꯩꯁꯤꯡꯅꯁꯨ ꯁꯥꯠꯇꯣꯛꯄ ꯉꯝꯗꯦ꯫ ꯑꯗꯨꯒ ꯅꯨꯃꯤꯠꯀꯤ ꯃꯉꯥꯜꯗꯒꯤ ꯁꯣꯂꯔ ꯏꯅꯔꯖꯤꯅꯆꯤꯡꯕ ꯀꯥꯟꯅꯔꯕ ꯄꯣꯠ ꯀꯌꯥ ꯑꯃꯁꯨ ꯁꯦꯝꯃꯤ꯫ ꯅꯨꯃꯤꯠꯀꯤ ꯃꯉꯥꯜꯗꯒꯤ ꯃꯤꯑꯣꯏꯕꯒꯤꯗꯃꯛ ꯀꯥꯟꯅꯔꯕ ꯚꯤꯇꯥꯃꯤꯟ ꯀꯌꯥ ꯑꯃꯁꯨ ꯐꯪꯕ ꯉꯝꯃꯤ꯫ ꯃꯉꯥꯜ ꯍꯥꯏꯕꯁꯤ ꯌꯥꯝꯅ ꯀꯥꯟꯅꯕ, ꯌꯥꯝꯅ ꯃꯔꯨ ꯑꯣꯏꯕ ꯄꯣꯠꯅꯤ꯫ ꯑꯩꯈꯣꯏꯅꯁꯨ ꯇꯥꯏꯕꯪ ꯄꯥꯟꯕꯒꯤ ꯃꯉꯥꯜ ꯑꯣꯏꯗꯨꯅ ꯃꯤꯁꯤꯡꯕꯨ ꯍꯤꯡꯕ ꯐꯪꯍꯟꯕꯤꯕ ꯇꯥꯏ꯫ ꯊꯋꯥꯏ ꯑꯃꯁꯨꯡ ꯍꯛꯆꯥꯡꯗ ꯑꯔꯥꯝ ꯈꯧꯔꯥꯡꯂꯤꯕꯁꯤꯡꯕꯨ ꯊꯜꯍꯟꯕꯤꯕ ꯇꯥꯔꯦ꯫ ꯂꯩꯁꯥ ꯇꯝꯕ ꯉꯝꯖꯗ꯭ꯔꯕ ꯂꯩꯔꯥꯡꯁꯤꯡꯕꯨ ꯂꯩꯁꯥ ꯇꯝꯕ ꯉꯝꯅꯕ, ꯃꯍꯩ ꯄꯥꯟꯕ ꯉꯝꯗ꯭ꯔꯕꯁꯤꯡꯅ ꯃꯍꯩ ꯄꯥꯟꯕ ꯉꯝꯅꯕ, ꯑꯅꯥꯕꯁꯤꯡꯅ ꯅꯥꯕ ꯐꯅꯕ, ꯑꯁꯤꯕꯁꯤꯡꯅ ꯍꯤꯡꯕ ꯐꯪꯖꯅꯕ ꯑꯩꯈꯣꯏꯅ ꯇꯥꯏꯕꯪ ꯄꯥꯟꯕꯒꯤ ꯃꯉꯥꯜ ꯑꯣꯏꯕ ꯇꯥꯔꯦ꯫ ꯑꯁꯨꯝꯅ ꯃꯉꯥꯜ ꯑꯣꯏꯕꯒꯤ ꯊꯕꯛ ꯑꯁꯤ ꯑꯩꯈꯣꯏꯅ ꯇꯧꯅꯅꯕꯒꯤꯗꯃꯛꯇ ꯄ꯭ꯔꯚꯨ ꯖꯤꯁꯨꯅ ꯅꯈꯣꯏꯗꯤ ꯇꯥꯏꯕꯪ ꯄꯥꯟꯕꯒꯤ ꯃꯉꯥꯜꯅꯤ ꯍꯥꯏꯗꯨꯅ ꯑꯩꯈꯣꯏꯕꯨ ꯃꯉꯥꯜ ꯑꯣꯏꯍꯟꯕꯤꯔꯤꯕꯅꯤ꯫ ꯑꯅꯤꯁꯨꯕꯗꯗꯤ ꯑꯩꯈꯣꯏꯒꯤ ꯃꯉꯥꯜꯗꯤ ꯖꯤꯁꯨꯗꯒꯤꯅꯤ꯫ ꯑꯩꯈꯣꯏꯒꯤ ꯃꯉꯥꯜꯗꯤ ꯖꯤꯁꯨꯗꯒꯤꯅꯤ꯫ ꯊꯥꯖꯒꯤ ꯃꯉꯥꯜꯁꯤ ꯃꯤꯠꯌꯦꯡꯗ ꯐꯖꯩ꯫ ꯅꯨꯃꯤꯗꯥꯡꯒꯤ ꯃꯇꯝꯗ, ꯑꯍꯤꯡꯗ ꯑꯇꯤꯌꯥꯗ ꯊꯣꯛꯂꯤꯕ ꯊꯥꯖꯁꯤ ꯑꯩꯈꯣꯏꯅ ꯌꯦꯡꯂꯕꯗꯤ ꯀꯌꯥꯒꯤ ꯃꯇꯤꯛ ꯅꯤꯡꯊꯤꯖꯩ ꯍꯥꯏꯕꯁꯤ ꯑꯩꯈꯣꯏꯅ ꯈꯪꯕ ꯉꯝꯃꯤ꯫ ꯊꯥꯖꯒꯤ ꯃꯉꯥꯜꯁꯤ ꯌꯥꯝꯅ ꯏꯪꯅ ꯐꯖꯕꯅꯤ, ꯅꯨꯃꯤꯠꯀꯤ ꯃꯉꯥꯜꯗꯒꯤꯁꯨ ꯍꯦꯟꯅ ꯐꯖꯩ꯫ ꯑꯗꯨꯕꯨ ꯌꯥꯝꯅ ꯉꯛꯄꯗꯤ ꯑꯁꯨꯛ ꯐꯖꯔꯕ ꯃꯉꯥꯜ ꯊꯣꯛꯍꯜꯂꯤꯕ ꯊꯥꯖꯁꯤ ꯃꯁꯥꯒꯤ ꯃꯉꯥꯜꯗꯤ ꯂꯩꯖꯗꯦ꯫ ꯅꯨꯃꯤꯠꯀꯤ ꯃꯉꯥꯜꯅ ꯊꯥꯕꯨ ꯉꯥꯜꯍꯟꯕꯤꯕꯅꯤ꯫ ꯅꯨꯃꯤꯠꯀꯤ ꯃꯉꯥꯜꯅ ꯌꯩꯕꯗꯒꯤ ꯊꯥꯅ ꯉꯥꯟꯊꯣꯛꯄ ꯉꯝꯂꯤꯕꯅꯤ꯫ ꯑꯩꯈꯣꯏꯁꯨ ꯇꯥꯏꯕꯪ ꯄꯥꯟꯕꯒꯤ ꯃꯉꯥꯜꯅꯤ꯫ ꯑꯩꯈꯣꯏꯅ ꯉꯥꯟꯕ ꯃꯇꯝꯗꯗꯤ ꯌꯥꯝꯅ ꯐꯖꯩ꯫ ꯑꯗꯨꯕꯨ ꯊꯥꯒꯨꯝꯅ ꯑꯩꯈꯣꯏ ꯏꯁꯥꯒꯤ ꯃꯉꯥꯜꯗꯤ ꯂꯩꯖꯗꯦ꯫ ꯌꯤꯁꯨꯒꯤ ꯃꯉꯥꯜꯅ ꯑꯩꯈꯣꯏꯅ ꯉꯥꯜꯂꯤꯕꯅꯤ꯫ ꯑꯩꯈꯣꯏꯒꯤ ꯃꯉꯥꯜꯗꯤ ꯄ꯭ꯔꯚꯨ ꯌꯤꯁꯨꯗꯒꯤꯅꯤ꯫ ꯏꯆꯤꯟ ꯏꯅꯥꯎꯁꯥ, ꯊꯥꯖꯕ ꯑꯩꯈꯣꯏꯅ ꯉꯥꯟꯕ ꯃꯇꯝꯗ ꯌꯥꯝꯅ ꯐꯖꯩ ꯍꯥꯏꯕꯁꯤ ꯌꯥꯝꯅ ꯆꯨꯝꯕꯅꯤ꯫ ꯑꯩꯒꯤ ꯄꯨꯟꯁꯤꯗ ꯃꯁꯤ ꯌꯥꯝꯅ ꯊꯦꯡꯅꯖꯈ꯭ꯔꯦ꯫ ꯑꯩꯈꯣꯏꯅ ꯈ꯭ꯔꯤꯁꯇꯥꯟ ꯑꯣꯏꯔꯛꯄ ꯃꯇꯝꯗ ꯈ꯭ꯔꯤꯁꯇꯥꯟ ꯑꯣꯏꯗ꯭ꯔꯤꯉꯩꯒꯤ ꯑꯩꯈꯣꯏꯒꯤ ꯐꯠꯇꯕ ꯂꯝꯆꯠ, ꯑꯩꯈꯣꯏꯒꯤ ꯑꯔꯤꯕ ꯃꯤꯄꯥꯟ ꯑꯗꯨ ꯑꯩꯈꯣꯏꯅ ꯊꯥꯗꯣꯛꯆꯗꯨꯅ, ꯑꯩꯈꯣꯏꯅ ꯑꯅꯧꯕ ꯄꯨꯟꯁꯤ ꯐꯪꯖꯗꯨꯅ, ꯑꯅꯧꯕ ꯄꯨꯟꯁꯤ ꯃꯔꯦꯜ ꯑꯃ ꯂꯦꯟꯖꯕ ꯃꯇꯝ ꯑꯁꯤꯗ ꯃꯤꯁꯤꯡꯅ, ꯇꯥꯏꯕꯪ ꯄꯥꯟꯕꯒꯤ ꯃꯤꯁꯤꯡꯅ ꯑꯩꯈꯣꯏꯕꯨ ꯎꯔꯒ ꯐꯖꯩꯗ ꯍꯥꯏꯅ ꯁꯣꯟꯅꯕꯅꯤ꯫ ꯃꯃꯥꯡꯉꯩꯗ ꯑꯩꯅ ꯄꯥꯁꯇꯔ ꯑꯣꯏꯅ ꯃꯐꯝ ꯑꯃꯗ ꯊꯧꯒꯜ ꯇꯧꯗꯨꯅ ꯂꯩꯔꯤꯉꯩꯗ ꯑꯩꯅ ꯃꯁꯤ ꯊꯦꯡꯅꯈꯤꯕꯅꯤ꯫ ꯑꯅꯧꯕ ꯊꯥꯖꯕ ꯏꯆꯤꯟ ꯏꯅꯥꯎ ꯑꯃ, ꯃꯥꯅ ꯈ꯭ꯔꯤꯁꯇꯥꯟ ꯑꯣꯏꯗ꯭ꯔꯤꯉꯩꯒꯤ ꯄꯨꯟꯁꯤ ꯑꯗꯨꯗꯤ ꯌꯥꯝꯅ ꯇꯝꯊꯤꯕꯅꯤ꯫ ꯃꯍꯥꯛꯀꯤ ꯑꯔꯤꯕ ꯃꯤꯄꯥꯟ ꯑꯗꯨ ꯌꯥꯝꯅ ꯐꯠꯇꯕ ꯃꯤꯄꯥꯟꯅꯤ꯫ ꯃꯈꯣꯏꯒꯤ ꯀꯩꯔꯣꯏ ꯂꯩꯀꯥꯏ ꯑꯀꯣꯏꯕꯗ ꯂꯩꯔꯤꯕ ꯃꯤꯁꯤꯡꯅ ꯃꯥꯕꯨ ꯌꯥꯝꯅ ꯇꯨꯀꯠꯆꯕꯅꯤ, ꯀꯤꯅꯕꯅꯤ꯫ ꯑꯗꯨꯕꯨ ꯏꯈꯪ ꯈꯪꯍꯧꯗꯅ ꯄ꯭ꯔꯚꯨ ꯌꯤꯁꯨ ꯈ꯭ꯔꯤꯁꯇꯒꯤ ꯑꯐꯕ ꯄꯥꯎ ꯇꯥꯕꯗꯒꯤ ꯃꯥꯅ ꯈ꯭ꯔꯤꯁꯇꯥꯟ ꯑꯣꯏꯔꯕꯗ ꯃꯥꯒꯤ ꯄꯨꯟꯁꯤ ꯑꯗꯨꯗ ꯌꯥꯝꯅ ꯆꯥꯎꯕ ꯑꯍꯣꯡꯕ ꯂꯥꯛꯈꯤ꯫ ꯃꯤ ꯄꯨꯝꯅꯃꯛꯅ
ꯌꯥꯝꯅ ꯉꯛꯅꯈꯤꯕꯅꯤ ꯌꯥꯝꯅ ꯉꯛꯅꯤꯡꯉꯥꯏ ꯑꯣꯏꯕꯗꯤ ꯌꯥꯝꯅ ꯅꯨꯡꯉꯥꯏꯕ ꯑꯃꯗꯤ ꯀꯩꯅꯣ ꯍꯥꯏꯕꯗ ꯃꯥꯅ ꯂꯝꯕꯤꯗ ꯁꯨꯝ ꯂꯥꯛꯄꯗ ꯃꯈꯣꯏꯒꯤ ꯂꯩꯀꯥꯏ ꯑꯗꯨꯗ ꯂꯩꯕ ꯏꯁꯀꯣꯟꯒꯤ ꯑꯍꯟ ꯑꯃꯅ ꯏꯕꯨꯡꯉꯣ ꯑꯃꯨꯛꯇ ꯉꯥꯏꯈꯣꯅꯦ ꯍꯥꯏꯅ ꯃꯥꯕꯨ ꯈꯥꯝꯂꯦ ꯍꯥꯏꯔꯒ ꯀꯔꯤ ꯍꯥꯏꯔꯛꯀꯦ ꯍꯥꯏꯕꯕꯨ ꯑꯩꯒꯤ ꯏꯆꯥ ꯅꯤꯄꯥꯁꯤ ꯑꯩ ꯍꯣꯠꯅꯖꯕ ꯉꯝꯗ꯭ꯔꯦ ꯅꯪ ꯄꯨꯖꯈ꯭ꯔꯣ ꯅꯈꯣꯏꯒꯤ ꯈ꯭ꯔꯤꯁꯇꯥꯟ ꯃꯔꯛ ꯑꯗꯨꯗ ꯊꯝꯈ꯭ꯔꯣ ꯃꯥꯕꯨ ꯈ꯭ꯔꯤꯁꯇꯥꯟ ꯑꯣꯏꯍꯟꯕꯤꯔꯣ ꯍꯥꯏꯅ ꯍꯥꯏꯔꯛꯈꯤꯕꯅꯤ ꯏꯁꯀꯣꯟꯗ ꯎꯪꯗꯨꯅ ꯂꯩꯔꯤꯕ ꯀ꯭ꯔꯤꯁꯅ ꯅꯤꯡꯕ ꯑꯍꯟ ꯑꯗꯨꯅ ꯑꯩꯈꯣꯏꯒꯤ ꯏꯆꯤꯟ ꯏꯅꯥꯎ ꯑꯃ ꯈ꯭ꯔꯤꯁꯇꯥꯟ ꯑꯣꯏꯔꯛꯄ ꯃꯇꯝꯗ ꯃꯥꯅ ꯉꯥꯟꯊꯣꯛꯂꯛꯂꯤꯕ ꯃꯉꯥꯜ ꯑꯗꯨ ꯑꯁꯨꯛꯀꯤ ꯃꯇꯤꯛ ꯐꯖꯩ ꯍꯥꯏꯕꯁꯤ ꯃꯥꯅ ꯈꯪꯕꯒꯤ ꯃꯔꯝꯅ ꯃꯆꯥꯅꯤꯄꯥ ꯑꯗꯨꯕꯨꯁꯨ ꯉꯥꯟꯊꯣꯛꯍꯟꯕ ꯉꯝꯒꯅꯤ ꯃꯆꯥꯅꯤꯄꯥꯒꯤ ꯄꯨꯟꯁꯤꯗꯁꯨ ꯑꯑꯣꯟꯕ ꯄꯨꯔꯛꯄ ꯉꯝꯒꯅꯤ ꯍꯥꯏꯕꯁꯤ ꯃꯥꯅ ꯆꯦꯠꯅ ꯊꯥꯖꯕꯒꯤ ꯃꯔꯝꯅ ꯃꯆꯥꯅꯤꯄꯥ ꯑꯗꯨꯕꯨꯁꯨ ꯄꯨꯖꯈ꯭ꯔꯣ ꯈ꯭ꯔꯤꯁꯇꯥꯟ ꯑꯣꯏꯍꯟꯕꯤꯔꯣ ꯈ꯭ꯔꯤꯁꯇꯥꯟ ꯃꯔꯛꯇ ꯊꯝꯕꯤꯔꯣ ꯍꯥꯏꯅ ꯍꯥꯏꯔꯛꯈꯤꯕꯅꯤ ꯃꯁꯤ ꯑꯣꯏꯊꯣꯛꯄ ꯌꯥꯕꯅꯤ ꯏꯆꯤꯟ ꯏꯅꯥꯎꯁꯥ ꯈ꯭ꯔꯤꯁꯇꯥꯟ ꯑꯣꯏꯈ꯭ꯔꯕ ꯑꯩꯈꯣꯏꯅ ꯐꯖꯅ ꯉꯥꯟꯊꯣꯛꯄ ꯃꯇꯝꯗꯗꯤ ꯑꯣꯟꯊꯣꯛꯅ ꯐꯖꯈ꯭ꯔꯦꯗ ꯍꯥꯏꯅ ꯃꯤꯅ ꯁꯣꯟꯅꯕꯅꯤ ꯑꯩꯈꯣꯏꯕꯨ ꯃꯤꯅ ꯌꯦꯡꯅꯕꯅꯤ ꯑꯗꯨꯒ ꯑꯃꯔꯣꯝꯗꯅ ꯈ꯭ꯔꯤꯁꯇꯥꯟ ꯑꯣꯏꯔꯕꯁꯨ ꯑꯍꯣꯡꯕ ꯑꯃꯠꯇ ꯂꯩꯇꯕ ꯑꯔꯤꯕ ꯃꯤꯄꯥꯟ ꯑꯗꯨ ꯃꯥꯒꯤ ꯄꯨꯟꯁꯤꯗ ꯄꯛꯁꯤꯟꯗꯨꯅ ꯅꯞꯁꯤꯟꯗꯨꯅ ꯂꯩꯕ ꯃꯤꯁꯤꯡ ꯑꯗꯨꯅꯗꯤ ꯄ꯭ꯔꯚꯨ ꯖꯤꯁꯨ ꯈ꯭ꯔꯤꯁꯇꯒꯤ ꯃꯉꯥꯜ ꯑꯗꯨ ꯃꯤꯁꯤꯡꯗ ꯎꯍꯟꯕ ꯉꯝꯗꯦ ꯑꯩꯈꯣꯏꯗꯤ ꯇꯥꯏꯕꯪ ꯄꯥꯟꯕꯒꯤ ꯃꯉꯥꯜꯅꯤ ꯑꯩꯈꯣꯏꯒꯤ ꯃꯉꯥꯜꯗꯤ ꯌꯤꯁꯨꯗꯒꯤꯅꯤ ꯑꯩꯈꯣꯏ ꯏꯁꯥꯒꯤ ꯃꯉꯥꯜ ꯂꯩꯖꯗꯦ ꯑꯩꯈꯣꯏꯅ ꯉꯥꯟꯊꯣꯛꯄ ꯃꯇꯝꯗ ꯌꯥꯝꯅ ꯐꯖꯕꯅꯤ ꯑꯍꯨꯝꯁꯨꯕꯗꯗꯤ ꯑꯩꯈꯣꯏꯅ ꯀꯔꯝꯅ ꯉꯥꯟꯒꯅꯤ ꯑꯩꯈꯣꯏ ꯇꯥꯏꯕꯪ ꯄꯥꯟꯕꯒꯤ ꯃꯉꯥꯜꯅꯤ ꯍꯥꯏꯕꯤꯔꯤ ꯄ꯭ꯔꯚꯨ ꯖꯤꯁꯨꯅ ꯑꯩꯈꯣꯏꯕꯨ ꯇꯥꯏꯕꯪ ꯄꯥꯟꯕꯒꯤ ꯃꯉꯥꯜ ꯑꯣꯏꯍꯟꯕꯤꯔꯦ ꯑꯗꯨ ꯑꯣꯏꯕ ꯇꯥꯔꯒꯗꯤ ꯑꯩꯈꯣꯏꯅ ꯀꯔꯝꯅꯅꯣ ꯉꯥꯟꯒꯗꯧꯔꯤꯕꯁꯤ ꯃꯁꯤ ꯑꯩꯈꯣꯏꯅ ꯇꯔꯨꯛ ꯊꯣꯛꯅ ꯌꯦꯡꯃꯤꯟꯅꯒꯅꯤ ꯏꯍꯥꯟ ꯍꯥꯟꯕꯗꯗꯤ ꯃꯉꯥꯜꯅ ꯅꯨꯡꯉꯥꯏꯍꯜꯂꯤ ꯃꯉꯥꯜ ꯍꯥꯏꯕꯁꯤ ꯌꯥꯝꯅ ꯅꯨꯡꯉꯥꯏꯕꯅꯤ ꯑꯉꯥꯟꯕ ꯃꯐꯝꯗ ꯂꯩꯕꯁꯤ ꯌꯥꯝꯅ ꯅꯨꯡꯉꯥꯏ ꯑꯃꯝꯕꯗ ꯂꯩꯕꯁꯤ ꯅꯨꯡꯉꯥꯏꯇꯦ ꯅꯨꯃꯤꯗꯥꯡꯗ ꯈꯪꯍꯧꯗꯅ ꯃꯩ ꯃꯨꯠꯈ꯭ꯔꯕꯗꯤ ꯌꯥꯝꯅ ꯅꯨꯡꯉꯥꯏꯇꯦ ꯃꯃꯥꯡꯉꯩꯗ ꯏꯟꯚꯥꯔꯇꯔꯀ ꯂꯩꯅꯗ꯭ꯔꯤꯉꯩꯗꯗꯤ ꯆꯥꯛ ꯆꯥꯔꯤꯉꯩꯗ ꯃꯩ ꯃꯨꯠꯈ꯭ꯔꯕꯗꯤ ꯏꯟꯁꯥꯡꯒ ꯃꯍꯥꯎ ꯑꯃꯠꯇ ꯈꯪꯗꯦ ꯍꯥꯏꯅꯔꯝꯃꯤ ꯍꯥꯏ ꯑꯗꯨꯕꯨ ꯑꯃꯨꯛ ꯁꯠ ꯂꯥꯎꯅ ꯉꯥꯜꯂꯛꯄ ꯃꯇꯝꯗꯗꯤ ꯌꯥꯝꯅ ꯅꯨꯡꯉꯥꯏ ꯑꯩꯈꯣꯏꯅ ꯇꯥꯏꯕꯪ ꯄꯥꯟꯕꯒꯤ ꯃꯉꯥꯜ ꯑꯣꯏꯗꯨꯅ ꯇꯥꯏꯕꯪ ꯄꯥꯟꯕꯁꯤꯕꯨ ꯅꯨꯡꯉꯥꯏꯍꯟꯕ ꯇꯥꯔꯦ ꯃꯃꯤꯠ ꯄꯥꯡꯂꯕꯁꯨ ꯎꯕ ꯉꯝꯖꯗ꯭ꯔꯕ ꯑꯋꯥꯠꯄ ꯑꯃꯠꯇ ꯂꯩꯇ꯭ꯔꯕꯁꯨ ꯏꯪꯊꯕꯗꯤ ꯐꯪꯕ ꯉꯝꯖꯗ꯭ꯔꯕ ꯊꯃꯣꯏꯅꯨꯡꯗ ꯃꯩꯒꯤ ꯆꯤꯡ ꯄꯨꯔꯤꯕ ꯅꯨꯡꯉꯥꯏꯕ ꯐꯪꯖꯗ꯭ꯔꯕ ꯃꯤꯁꯤꯡ ꯑꯁꯤꯅ ꯑꯩꯈꯣꯏꯒꯤ ꯏꯄꯥꯅ ꯅꯨꯡꯉꯥꯏꯕ ꯐꯪꯕꯁꯤ ꯄ꯭ꯔꯚꯨ ꯌꯤꯁꯨꯅ ꯄꯥꯝꯃꯤ ꯃꯔꯝ ꯑꯗꯨꯅ ꯑꯩꯈꯣꯏꯕꯨ ꯇꯥꯏꯕꯪ ꯄꯥꯟꯕꯒꯤ ꯃꯉꯥꯜ ꯑꯣꯏꯍꯟꯕꯤꯔꯤꯕꯅꯤ ꯑꯅꯤꯁꯨꯕꯗꯗꯤ ꯃꯉꯥꯜꯅ ꯊꯕꯛ ꯁꯨꯕ ꯌꯥꯍꯜꯂꯤ ꯑꯃꯝꯕꯗ ꯀꯅꯥꯅꯁꯨ ꯊꯕꯛ ꯁꯨꯕ ꯉꯝꯗꯦ ꯑꯩꯈꯣꯏꯅ ꯃꯉꯥꯜꯗ ꯊꯕꯛ ꯁꯨꯏ ꯉꯁꯤꯒꯤ ꯇꯥꯏꯕꯪꯄꯥꯟ ꯑꯁꯤꯗ ꯊꯕꯛ ꯁꯨꯅꯤꯡꯗꯕ ꯑꯇꯟꯕ ꯃꯤ ꯌꯥꯝꯅ ꯂꯩ ꯊꯕꯛ ꯁꯨꯅꯤꯡꯗꯕ ꯅꯍꯥꯁꯤꯡꯁꯨ ꯌꯥꯝꯅ ꯂꯩꯔꯤ ꯊꯕꯛ ꯁꯨꯅꯤꯡꯗꯕ ꯃꯤꯗꯤ ꯏꯃꯨꯡ ꯃꯅꯨꯡꯒꯤꯗꯃꯛꯇꯁꯨ ꯀꯩꯔꯣꯏ ꯂꯩꯀꯥꯏ ꯑꯗꯨꯒꯤꯗꯃꯛꯇꯁꯨ ꯐꯨꯔꯨꯞ ꯑꯗꯨꯒꯤꯗꯃꯛꯇꯁꯨ ꯂꯩꯕꯥꯛ ꯑꯗꯨꯒꯤꯗꯃꯛꯇꯁꯨ ꯄꯣꯠꯂꯨꯝꯅꯤ ꯀꯥꯟꯅꯐꯝ ꯈꯪꯗꯕ ꯄꯣꯠꯂꯨꯝꯅꯤ ꯁꯤꯡꯂꯨꯞꯇꯁꯨ ꯊꯧꯒꯜ ꯇꯧꯅꯤꯡꯗꯕ ꯊꯧꯒꯜꯂꯣꯏ ꯁꯤꯡꯂꯨꯞꯀꯤꯗꯃꯛ ꯀꯔꯤ ꯑꯃꯠꯇ ꯇꯧꯅꯤꯡꯗꯕ ꯃꯦꯝꯕꯔꯁꯨ ꯂꯩꯔꯝꯕ ꯌꯥꯕꯅꯤ ꯑꯗꯨꯒꯨꯝꯂꯕ ꯃꯤꯁꯤꯡ ꯑꯗꯨꯅ ꯃꯉꯥꯜꯕꯨ ꯉꯥꯏꯗꯨꯅ ꯂꯩꯔꯤ ꯃꯔꯝꯗꯤ ꯃꯈꯣꯏꯅ ꯑꯃꯝꯕꯗ ꯂꯩꯕꯒꯤ ꯃꯔꯝꯅ ꯃꯈꯣꯏꯅ ꯊꯕꯛ ꯁꯨꯅꯤꯡꯗꯦ ꯃꯈꯣꯏꯅ ꯑꯃꯝꯕꯗ ꯂꯩꯕꯒꯤ ꯃꯔꯝꯅ ꯃꯈꯣꯏꯅ ꯊꯕꯛ ꯁꯨꯕ ꯉꯝꯗꯦ ꯃꯉꯥꯜ ꯂꯥꯛꯂꯕ ꯃꯇꯝꯗ ꯃꯈꯣꯏꯅ ꯊꯕꯛ ꯁꯨꯒꯗꯧꯔꯤꯕꯅꯤ ꯃꯈꯣꯏꯅ ꯃꯉꯥꯜꯕꯨ ꯉꯥꯏꯗꯨꯅ ꯂꯩꯔꯤ ꯃꯈꯣꯏꯒꯤ ꯃꯐꯝꯗ ꯃꯉꯥꯜ ꯑꯣꯏꯅꯅꯕꯒꯤꯗꯃꯛꯇ ꯄ꯭ꯔꯚꯨ ꯌꯤꯁꯨꯅ ꯑꯩꯈꯣꯏꯕꯨ ꯀꯧꯕꯤꯔꯤꯕꯅꯤ ꯏꯆꯤꯟ ꯏꯅꯥꯎꯁꯥ ꯃꯁꯤꯅ ꯈꯪꯍꯜꯂꯤꯕ ꯑꯗꯨꯗꯤ ꯑꯁꯤꯒꯨꯝꯂꯕ ꯄꯣꯠꯂꯨꯝ ꯑꯣꯏꯔꯤꯕ ꯃꯤꯁꯤꯡ ꯑꯁꯤꯕꯨ ꯃꯇꯦꯡ ꯄꯥꯡꯕꯤꯕ ꯃꯈꯣꯏꯕꯨ ꯑꯆꯨꯝꯕ ꯂꯝꯕꯤꯗ ꯆꯤꯡꯕꯤꯕ ꯃꯈꯣꯏꯕꯨ
मरम मोक्प मी ओइहनबा सिंगलुपकीदमक्ता समाजकीदमक्ता इमुंग मनुंगीदमक्ता कानबा मी ओइहनबा हाइबसी अखोइगी थौदांगनी अदुगुम्बा मओंगदा अखोइगी मीसिंग असिबु अखोइना चिंगबिननबगीदमक्ता प्रभु यीशुना नखोइदि ताइबंग पानबगी मगानी हाइना अखोइदा हाइबिरिबनी अहुम सुबददी मंगाना लमजिंगबी मंगान हाइबसी मीसिंगबु लमजिंगबीबनी लमजिंगबीबा मंगानी जहाज थांगफमगी मंगाना अहिंगदा लाकपा जहाज सिंगबु हिथांगफम ताना लमजिंगबी समुद्रुदा जहाज सिंगना लामना चली ममांगैददी पैसेंजर सु पुदना चली हौजिकी मतमदसु पोत चै पुदना लेबा अमदगी लेबा अमदा हिथांगफम अमदगी हिथांगफम अमदा चली अयुक नुंथिन अहिंग नुंथिल खाइदना मखोइना असुमना चतपनी नुमिदांगददी यामना मम्बगी मरमना हिथांगफम असि कदोमदनो हाइना खंगदबा मतम लाई अदुगुमलबा मतम अदुदा जहाज थांगफम अदुदा हिथांगफम अदुदा अंगानबा मंगान थाले हाइरिबा मंगान असि जेंगलगा ओ हिथांगफम आदा लेरे हाइदुना मखोइना हिथांगफम ताना लाकपा ngami मदुगा चमानना एरोप्लेन ताफम खंगदुना लमांगनदुना लेरबा मतमदा एयरपोर्ट तगी काखलकपा अंगानबा मंगाना मखोइबु लंबी ताकपी एरोप्लेन सुमांग बजाय वेदर फत्तबा मतमदा अमंबा हिंगदा एरोप्लेन ताफम सिकदाइदनो एयरपोर्ट सिकदाइदनो हाइबसी खंगदबा मतमसी लई अदुगुम्बा मतमदा पाव फाउनरगा एयरपोर्ट तगी अंगानबा मंगानामा तोइना काखतली हाइरिबा मंगाल असि उरगा पाइलट अदुना एरोप्लेन ताफम असदा लेरे हाइदुना मफम चाना असोयंगा अमत्ता जाउदुना एरोप्लेन अदु ताहनबा ngambani मंगाना जहाज सिंगबु लमजिंगबी मंगाना अतियादा पाइरिबा एरोप्लेन सिंगबुसु लमजिंगबी अदुगुमलदुना ngasiगी ताइबंग पान असिदा पलेफम खंगद्रबा माइगई खंगद्रबा लमांगनरबा मी जामना लेरी मखोइगी मफमदा लमजिंगबीबा मंगाल ओइननबा यीशुना अखोइबु थाबीबनी ममा मपाना वाना सेन थुम लेजबा पुनमक पुथोक्तुना लौसिंग फावबा मिंगोंदा बंदान थमदोक्तुना मचा लाइरिक तमहल्लगा हल्लागा जुमदा फमदुना लेबा थबक अमतसु सुनिंगदबा सरकार की थबक सु फंगबा ngamhौद्रबा अदुगुम्बा कंगावनरबा लमांगनरबा लंबी खंगद्रबा माइगई खंगद्रबा मी अखोइगी खुनाय असिदा जामना लेरी सिंगलुपतसु असिगुम्बा मी सिंग लेरी हाइरिबा लमांगनरबा कंगावनरबा मी सिंग असिदा लमजिंग मैरा ओइननबगीदमक्ता प्रभु यीशुना अखोइबु कौथोकपीरी महांगना नखोइदि ताइबंग पानबगी मंगानी हाइरदुना असिगुमलबा मीसिंग असिदा मंगाल उत्पीननबगीदमक्ता मखोइबु लमजिंगबीननबगीदमक्ता जामना चावरबा मरु ओइरबा थौदांग अखोइदा सिनबीरिबनी मरमदुना इसिननाउसा असिगुमलबा मी अखोइगी सिंगलुपता लेरबदी असिगुम्बा मी अखोइगी खुनाइदा लेरबदी ख्रिस्तान अममम ओइना ताइबंग पानबगी मंगाल ओइरिबा अखोइना मखोइबु अंगम्बा मवोंगदा लमजिंगबीसी मखोइबु गाइड पीसी कैरियर गाइड पीसी मखोइबु प्रभु यीशु ख्रिस्टगी मंगाना गांथोहनबीसी मसी अखोइगी थौदांगनी मसीगिदमक प्रभु यीशुना अखोइबु कौबीबनी अखोइना करमना गांथोहनगनी अखोइना करमना गानगनी हाइबदो अखोइ मथंग मथंग हाइदोगली मरी सुबददी मंगाना खंगहनबी मंगाना खंगहनबी तोंगान तोंगानबा मचुगी मंगाना तोंगान तोंगानबा वाफमसिंग खंगहनबी मसी मयामनासु हेना खंगी अखोइना ट्रैफिक लाइट तगी जेंगमिनसी
ꯑꯉꯥꯡꯕꯅ ꯑꯀꯤꯕ ꯑꯁꯨꯝꯁꯨ ꯑꯉꯥꯡꯕ ꯃꯆꯨꯁꯤ ꯑꯀꯤꯕ ꯃꯆꯨꯅꯤ, ꯑꯗꯨꯒ ꯑꯁꯪꯕꯅ ꯖꯥꯕꯤꯕ ꯈꯪꯍꯟꯕ ꯃꯆꯨꯅꯤ꯫ ꯇ꯭ꯔꯥꯐꯤꯛ ꯂꯥꯏꯠꯁꯤꯡꯒꯤꯁꯨ ꯋꯥꯍꯟꯊꯣꯛ ꯂꯩ꯫ ꯑꯉꯥꯡꯕꯅ ꯂꯦꯞꯄꯨ, ꯂꯦꯞꯇ꯭ꯔꯕꯗꯤ ꯑꯀꯤꯕꯒꯤ ꯃꯁꯛ ꯑꯣꯏꯒꯅꯤ ꯍꯥꯏꯕ ꯈꯪꯍꯜꯂꯤ꯫ ꯅꯥꯄꯨ ꯃꯆꯨꯒꯤ ꯂꯥꯏꯠꯅ ꯇꯞꯊꯧ ꯍꯥꯏꯕ ꯈꯪꯍꯜꯂꯤ, ꯑꯗꯨꯒ ꯑꯁꯪꯕ ꯃꯆꯨꯒꯤ ꯃꯉꯥꯜꯅ ꯆꯠꯂꯨ ꯍꯥꯏꯕ ꯈꯪꯍꯜꯂꯤ꯫ ꯃꯁꯤꯒꯤ ꯃꯇꯨꯡ ꯏꯟꯅ ꯒꯥꯔꯤ ꯊꯧꯔꯤꯕ ꯏꯆꯤꯟ ꯏꯅꯥꯎꯁꯤꯡꯅ ꯒꯥꯔꯤ ꯊꯧꯔꯤꯕꯅꯤ꯫ ꯇ꯭ꯔꯥꯐꯤꯛ ꯂꯥꯏꯠ ꯌꯦꯡꯉꯒ ꯑꯉꯥꯡꯕ ꯃꯆꯨ ꯀꯥꯞꯄꯛꯑꯕꯗꯤ ꯂꯦꯞꯄ ꯃꯊꯧ ꯇꯥꯔꯦ, ꯑꯗꯨꯒ ꯅꯥꯄꯨ ꯃꯆꯨ ꯀꯥꯞꯄꯛꯑꯕꯗꯤ ꯇꯞꯊꯕ ꯇꯥꯔꯦ, ꯁ꯭ꯄꯤꯠ ꯅꯦꯝꯍꯟꯕ ꯇꯥꯔꯦ, ꯑꯗꯨꯒ ꯑꯁꯪꯕ ꯃꯆꯨ ꯂꯥꯛꯄ ꯃꯇꯝꯗꯗꯤ ꯆꯠꯄ ꯌꯥꯔꯦ ꯍꯥꯏꯗꯨꯅ ꯑꯃꯨꯛ ꯆꯠꯂꯤꯕꯅꯤ꯫ ꯃꯁꯤꯒꯤ ꯃꯇꯨꯡ ꯏꯟꯅ ꯃꯤꯁꯤꯡꯅ ꯒꯥꯔꯤ ꯊꯧꯅꯔꯤꯕꯅꯤ꯫ ꯑꯗꯨ ꯅꯠꯇ꯭ꯔꯕꯗꯤ ꯑꯦꯛꯁꯤꯗꯦꯟ ꯊꯣꯛꯄ ꯌꯥꯏ, ꯑꯀꯤꯕꯒꯤ ꯃꯁꯛ ꯑꯣꯏꯕ ꯌꯥꯏ, ꯁꯣꯛꯄ ꯌꯥꯏ, ꯁꯤꯕ ꯌꯥꯏ꯫ ꯑꯗꯨꯒꯨꯝꯂꯗꯨꯅ ꯊꯥꯖꯕꯒꯤ ꯄꯨꯟꯁꯤ ꯑꯁꯤꯗꯁꯨ ꯑꯀꯤꯕ ꯂꯥꯛꯀꯗꯧꯕ ꯃꯇꯝ ꯂꯩ, ꯖꯥꯕꯤꯕ ꯃꯇꯝꯁꯨ ꯂꯩ꯫ ꯈ꯭ꯔꯤꯁꯇꯥꯟ ꯄꯨꯟꯁꯤ ꯑꯁꯤꯗ ꯂꯦꯞꯄ ꯃꯊꯧ ꯇꯥꯕ ꯃꯇꯝꯁꯨ ꯂꯩ, ꯇꯞꯊꯕ ꯃꯊꯧ ꯇꯥꯕ ꯃꯇꯝꯁꯨ ꯂꯩ, ꯆꯠꯄ ꯃꯊꯧ ꯇꯥꯕ ꯃꯇꯝꯁꯨ ꯂꯩ꯫ ꯑꯗꯨꯕꯨ ꯑꯌꯥꯝꯕ ꯃꯤꯅꯗꯤ ꯃꯁꯤ ꯈꯪꯕ ꯉꯝꯗꯦ꯫ ꯑꯩꯈꯣꯏꯅ ꯇꯥꯏꯕꯪ ꯄꯥꯟꯕꯒꯤ ꯃꯉꯥꯜ ꯑꯣꯏꯗꯨꯅ ꯃꯈꯣꯏꯕꯨ ꯈꯪꯍꯟꯕꯤꯕ ꯇꯥꯔꯦ꯫ ꯀꯔꯝꯕ ꯃꯇꯝꯗ ꯂꯦꯞꯀꯅꯤ, ꯀꯔꯝꯕ ꯃꯇꯝꯗ ꯇꯞꯊꯒꯅꯤ, ꯀꯔꯝꯕ ꯃꯇꯝꯗ ꯆꯠꯀꯅꯤ ꯍꯥꯏꯕ ꯈꯪꯗꯕ ꯑꯩꯈꯣꯏꯒꯤ ꯏꯆꯤꯟ ꯏꯅꯥꯎꯁꯤꯡ ꯑꯁꯤꯗ ꯈꯪꯍꯟꯕꯤꯅꯅꯕꯒꯤꯗꯃꯛꯇ ꯄ꯭ꯔꯚꯨ ꯖꯤꯁꯨ ꯈ꯭ꯔꯤꯁꯇꯅ ꯑꯩꯈꯣꯏꯕꯨ ꯇꯥꯏꯕꯪ ꯄꯥꯟꯕꯒꯤ ꯃꯉꯥꯜ ꯑꯣꯏꯅ ꯀꯧꯊꯣꯛꯄꯤꯕꯅꯤ, ꯑꯩꯈꯣꯏꯕꯨ ꯇꯥꯏꯕꯪ ꯄꯥꯟꯕꯒꯤ ꯃꯉꯥꯜ ꯑꯣꯏꯍꯟꯕꯤꯕꯅꯤ꯫ ꯏꯆꯤꯟ ꯏꯅꯥꯎꯁꯥ, ꯊꯋꯥꯏꯅ ꯆꯤꯡꯕꯤꯔꯦ ꯍꯥꯏꯗꯨꯅ ꯃꯐꯝ ꯃꯔꯥꯡ ꯈꯪꯗꯅ ꯆꯠꯄ, ꯉꯥꯡꯕ ꯌꯥꯗꯕ ꯋꯥ ꯉꯥꯡꯕ, ꯕꯥꯏꯕꯜꯒꯤ ꯋꯥꯁꯨ ꯂꯥꯟꯅ ꯇꯝꯕꯤꯕ, ꯏꯁꯣꯔꯒꯤ ꯋꯥꯍꯩ ꯂꯥꯟꯅ ꯁꯟꯗꯣꯛꯄ ꯃꯤꯁꯤꯡ ꯊꯥꯖꯕꯁꯤꯡꯒꯤ ꯃꯔꯛꯇ ꯂꯩꯇꯕ ꯅꯠꯇꯦ꯫ ꯑꯗꯨꯒꯨꯝꯕ ꯃꯤꯁꯤꯡ ꯑꯗꯨꯕꯨ ꯈꯥꯝꯕꯤꯕ, ꯑꯉꯥꯡꯕ ꯂꯥꯏꯠ ꯑꯣꯏꯔꯗꯨꯅ ꯃꯈꯣꯏꯕꯨ ꯂꯦꯞꯄꯨ ꯍꯥꯏꯅ ꯂꯦꯞꯍꯟꯕꯤꯕꯒꯤ ꯊꯧꯗꯥꯡ ꯑꯁꯤ ꯑꯩꯈꯣꯏꯅ ꯂꯧꯕ ꯇꯥꯔꯦ꯫ ꯑꯗꯨꯗꯒꯤ ꯌꯥꯡꯅ ꯆꯦꯜꯂꯦ, ꯌꯥꯡꯅ ꯆꯦꯟꯗꯕ ꯌꯥꯗꯦ, ꯈ꯭ꯔꯤꯁꯇꯥꯟ ꯄꯨꯟꯁꯤꯗꯤ ꯃꯥꯡꯂꯣꯝꯗ ꯆꯦꯟꯈꯠꯀꯗꯕ ꯄꯨꯟꯁꯤꯅꯤ ꯍꯥꯏꯔꯗꯨꯅ ꯂꯦꯞꯇꯅ ꯆꯦꯟꯕ ꯃꯤ ꯑꯗꯨꯅ ꯈꯨꯗꯤ ꯊꯤꯕ ꯌꯥꯕ ꯐꯤꯕꯝꯗ ꯂꯥꯛꯂꯕ ꯃꯇꯝꯗꯗꯤ ꯃꯍꯥꯛꯄꯨ ꯀꯟꯕꯤꯅꯅꯕꯒꯤꯗꯃꯛꯇ, ꯃꯍꯥꯛꯄꯨ ꯈꯨꯗꯤ ꯊꯤꯍꯟꯅꯅꯕꯒꯤꯗꯃꯛꯇ ꯇꯞꯊꯧ, ꯇꯞꯅ ꯆꯠꯂꯨ ꯍꯥꯏꯕ ꯃꯇꯝꯁꯤ ꯂꯩꯕ ꯌꯥꯕꯅꯤ꯫ ꯑꯗꯨꯒꯨꯝꯂꯕ ꯃꯇꯝ ꯑꯗꯨꯗ ꯃꯈꯣꯏꯗ ꯃꯁꯥꯒꯤ ꯐꯤꯕꯝ ꯑꯗꯨ ꯈꯪꯍꯟꯕꯤꯅꯅꯕ ꯑꯩꯈꯣꯏꯅ ꯇꯥꯏꯕꯪ ꯄꯥꯟꯕꯒꯤ ꯃꯉꯥꯜ ꯑꯣꯏꯔꯤꯕꯅꯤ꯫ ꯑꯗꯨꯒ ꯍꯧꯖꯤꯛꯇꯤ ꯆꯠꯄ ꯌꯥꯔꯦ, ꯆꯠꯂꯣ ꯍꯥꯏꯒꯗꯧꯕ ꯃꯇꯝꯁꯨ ꯂꯩ꯫ ꯏꯆꯤꯟ ꯏꯅꯥꯎꯁꯥ, ꯂꯦꯞꯇꯨꯅ ꯂꯩꯔꯤꯕ, ꯐꯝꯗꯨꯅ ꯂꯩꯔꯤꯕ ꯑꯗꯨꯒꯨꯝꯂꯕ ꯃꯤꯁꯤꯡ ꯑꯗꯨꯗ ꯆꯠꯂꯁꯤ ꯂꯥꯛꯑꯣ, ꯆꯠꯄ ꯌꯥꯔꯦ ꯍꯥꯏꯅ ꯍꯥꯏꯒꯗꯧꯕ ꯃꯇꯝꯁꯨ ꯂꯩ꯫ ꯑꯗꯨꯒꯨꯝꯕ ꯃꯇꯝ ꯑꯗꯨꯗ ꯆꯠꯂꯁꯤ, ꯆꯠꯂꯣ ꯍꯥꯏꯅꯅꯕꯒꯤꯗꯃꯛꯇ ꯑꯩꯈꯣꯏꯕꯨ ꯄ꯭ꯔꯚꯨ ꯖꯤꯁꯨꯅ ꯇꯥꯏꯕꯪ ꯄꯥꯟꯕꯒꯤ ꯃꯉꯥꯜ ꯑꯣꯏꯅ ꯀꯧꯊꯣꯛꯄꯤꯕꯅꯤ꯫ ꯃꯉꯥ ꯁꯨꯕꯗꯗꯤ ꯃꯉꯥꯜꯅ ꯎꯍꯟꯕꯤ꯫ ꯄ꯭ꯔꯚꯨ ꯖꯤꯁꯨꯅ ꯍꯥꯏ, ꯃꯊꯤ ꯄꯟꯗꯨ 5:13 ꯉꯁꯥꯏ ꯄꯥꯊꯣꯛꯈꯤꯕꯗꯨꯒꯤ ꯃꯈꯥꯗ, ꯅꯈꯣꯏꯒꯤ ꯃꯉꯥꯜ ꯑꯗꯨ ꯃꯤꯁꯤꯡꯒꯤ ꯃꯃꯥꯡꯗ ꯉꯥꯟꯁꯅꯨ ꯍꯥꯏꯅ꯫ ꯃꯤꯅ ꯊꯥꯎꯃꯩ ꯊꯥꯜꯂꯒ ꯊꯨꯃꯣꯛ ꯃꯈꯥꯗ ꯀꯥꯡꯈꯜꯗ ꯊꯝꯗꯦ, ꯃꯤꯁꯤꯡꯅ ꯎꯅꯕ ꯊꯥꯎꯃꯩ ꯃꯈꯣꯡ ꯃꯊꯛꯇ ꯊꯝꯃꯤ꯫ ꯏꯆꯤꯟ ꯏꯅꯥꯎꯁꯥ, ꯑꯩꯈꯣꯏꯅ ꯈ꯭ꯔꯤꯁꯇꯥꯟ ꯑꯃꯃꯝ ꯑꯣꯏꯅ ꯑꯐꯕ ꯊꯕꯛ ꯇꯧꯕ ꯇꯥꯔꯦ꯫ ꯐꯠꯇꯕ ꯊꯕꯛ ꯇꯧꯅꯅꯕ ꯑꯩꯈꯣꯏꯅ ꯈ꯭ꯔꯤꯁꯇꯥꯟ ꯑꯣꯏꯕ ꯅꯠꯇꯦ꯫ ꯄ꯭ꯔꯚꯨ ꯖꯤꯁꯨꯅ ꯑꯩꯈꯣꯏꯕꯨ ꯀꯟꯕꯤꯕꯁꯤ ꯑꯩꯈꯣꯏꯅ ꯑꯐꯕ ꯊꯕꯛ ꯇꯧꯅꯅꯕꯒꯤꯗꯃꯛꯇꯅꯤ, ꯑꯐꯕ ꯊꯕꯛꯇ ꯆꯠꯅꯅꯕꯒꯤꯗꯃꯛꯇ ꯑꯩꯈꯣꯏꯕꯨ ꯀꯟꯕꯤꯕꯅꯤ ꯍꯥꯏꯅ ꯑꯦꯐꯤꯁꯥ 2:10 ꯑꯩꯈꯣꯏꯅ ꯎꯕ ꯐꯪꯏ꯫ ꯑꯩꯈꯣꯏꯅ ꯇꯧꯕ ꯑꯐꯕ ꯊꯕꯛꯁꯤꯡ ꯑꯗꯨ ꯑꯇꯣꯞꯄ ꯃꯤꯁꯤꯡꯗ ꯎꯕ ꯐꯪꯍꯟꯕꯁꯤ ꯇꯉꯥꯏ ꯐꯗꯕꯅꯤ꯫ ꯑꯩꯈꯣꯏꯅ ꯈ꯭ꯔꯤꯁꯇꯥꯟ ꯑꯃꯃꯝ ꯑꯣꯏꯅ ꯉꯁꯤ ꯑꯐꯕ ꯊꯕꯛ ꯇꯧꯕ ꯇꯥꯔꯒꯗꯤ ꯃꯤꯁꯤꯡꯗ ꯌꯦꯡꯍꯟꯅꯅꯕꯒꯤꯗꯃꯛ, ꯎꯍꯟꯅꯅꯕꯒꯤꯗꯃꯛ ꯇꯧꯕꯗꯤ ꯅꯠꯇꯅ ꯑꯩꯈꯣꯏꯅ ꯇꯧꯔꯤꯕ ꯑꯐꯕ ꯊꯕꯛ ꯑꯗꯨꯗꯤ ꯃꯤꯁꯤꯡꯅ ꯎꯍꯟꯕ ꯇꯥꯔꯦ, ꯃꯤꯁꯤꯡꯗ ꯎꯍꯟꯕ ꯇꯥꯔꯦ꯫ ꯑꯩꯈꯣꯏꯅ ꯃꯉꯥꯜ ꯑꯣꯏꯕꯒꯤ ꯃꯔꯝꯅ ꯃꯤꯁꯤꯡꯅ ꯃꯗꯨ ꯁꯣꯏꯗꯅ ꯎꯒꯅꯤ꯫ ꯃꯤꯅ ꯑꯃꯝꯕꯗ ꯇꯧꯕ ꯊꯕꯛ ꯑꯗꯨ ꯀꯅꯥꯃꯠꯇꯅ ꯎꯕ ꯐꯪꯗꯦ, ꯑꯗꯨꯒ ꯑꯃꯝꯕꯗꯗꯤ ꯑꯐꯕ ꯊꯕꯛꯁꯤ ꯀꯅꯥꯅꯁꯨ ꯇꯧꯗꯕ꯫
ꯀꯅꯥꯒꯨꯝꯕꯅ ꯐꯠꯇꯕ ꯊꯕꯛ ꯇꯧꯒꯦ ꯍꯥꯏꯔꯕꯗꯤ ꯑꯃꯝꯕꯗ ꯇꯧꯏ. ꯍꯨꯔꯥꯟꯕꯁꯤꯡꯅꯁꯨ ꯅꯨꯃꯤꯗꯥꯡꯒꯤ ꯃꯇꯝꯗ ꯍꯨꯔꯥꯟꯕ ꯆꯠꯂꯤ. ꯑꯇꯩ ꯑꯇꯩ ꯐꯠꯇꯕ ꯊꯕꯛ ꯇꯧꯔꯤꯕ ꯃꯤ ꯄꯨꯝꯅꯃꯛꯅꯁꯨ ꯑꯃꯝꯕꯗ ꯇꯧꯕꯅꯤ. ꯑꯗꯨꯕꯨ ꯑꯐꯕ ꯊꯕꯛꯇꯤ ꯃꯉꯥꯜꯗ ꯇꯧꯏ. ꯑꯩꯈꯣꯏꯅ ꯃꯉꯥꯜ ꯑꯣꯏꯕꯒꯤ ꯃꯔꯝꯅ ꯃꯤꯁꯤꯡꯅ ꯈ꯭ꯔꯤꯁꯇꯥꯟꯁꯤꯡꯅ ꯇꯧꯔꯤꯕ ꯑꯐꯕ ꯊꯕꯛ ꯑꯗꯨ ꯁꯣꯏꯗꯅ ꯎꯒꯗꯧꯔꯤꯕꯅꯤ. ꯃꯁꯤꯗ ꯍꯪꯕ ꯌꯥꯕ ꯋꯥꯍꯪꯗꯤ ꯏꯆꯤꯟ ꯏꯅꯥꯎꯁꯥ, ꯑꯩꯈꯣꯏ ꯇꯥꯏꯕꯪ ꯄꯥꯟꯕꯒꯤ ꯃꯉꯥꯜ ꯑꯣꯏꯔꯦ. ꯄ꯭ꯔꯚꯨ ꯖꯤꯁꯨꯅ ꯑꯩꯈꯣꯏꯕꯨ ꯇꯥꯏꯕꯪ ꯄꯥꯟꯕꯒꯤ ꯃꯉꯥꯜ ꯑꯣꯏꯍꯟꯕꯤꯔꯦ. ꯑꯩꯈꯣꯏꯒꯤ ꯃꯉꯥꯜ ꯑꯁꯤ ꯃꯤꯁꯤꯡꯅ ꯎꯔꯤꯕ꯭ꯔꯥ? ꯃꯨꯟꯅ ꯋꯥꯈꯜ ꯇꯧꯃꯤꯟꯅꯔꯁꯤ. ꯏꯂꯣꯏ ꯂꯣꯏꯕꯗꯗꯤ ꯃꯉꯥꯜꯗꯤ ꯉꯥꯜꯍꯟꯅꯕꯅꯤ. ꯃꯉꯥꯜꯒꯤ ꯀꯥꯟꯅꯕ ꯃꯌꯥꯝ ꯂꯩ. ꯑꯗꯨꯕꯨ ꯈ꯭ꯋꯥꯏꯗꯒꯤ ꯃꯔꯨꯑꯣꯏꯕ ꯃꯉꯥꯜꯒꯤ ꯀꯥꯟꯅꯕ ꯑꯗꯨꯗꯤ ꯃꯥꯅ ꯉꯥꯜꯍꯟꯕ ꯑꯁꯤꯅꯤ. ꯃꯉꯥꯜ ꯂꯩꯔꯤꯕꯁꯤ ꯉꯥꯜꯍꯟꯅꯕꯒꯤꯗꯃꯛꯇꯅꯤ. ꯑꯣꯟꯙꯕꯤꯁ꯭ꯋꯥꯁ ꯍꯥꯏꯕꯗꯤ ꯁꯨꯄꯔꯁꯇꯤꯁꯟꯒꯤ ꯀꯨꯌꯣꯝꯅ ꯖꯣꯝꯁꯤꯟꯈ꯭ꯔꯕ ꯃꯤꯅ ꯉꯁꯤꯒꯤ ꯇꯥꯏꯕꯪꯄꯥꯟ ꯑꯁꯤꯗ ꯄꯤꯛ ꯊꯟꯅ ꯂꯩꯔꯤ. ꯂꯥꯏꯔꯤꯛ ꯌꯥꯝꯅ ꯍꯩꯕ ꯃꯤꯁꯨ ꯑꯣꯟꯙꯕꯤꯁ꯭ꯋꯥꯁꯀꯤ ꯀꯨꯌꯣꯝꯗ ꯖꯣꯝꯁꯤꯟꯕ ꯌꯥꯏ. ꯉꯁꯤꯒꯤ ꯇꯥꯏꯕꯪꯄꯥꯟ ꯑꯁꯤꯗ ꯃꯤꯅ ꯋꯥꯡꯅ ꯊꯥꯡꯒꯠꯅꯔꯤꯕ, ꯂꯥꯏꯔꯤꯛ ꯂꯥꯏꯁꯨꯁꯨ ꯌꯥꯝꯅ ꯍꯩꯕ, ꯑꯆꯧꯕ ꯐꯝ ꯄꯥꯏꯔꯤꯕ, ꯃꯔꯨꯑꯣꯏꯕ ꯊꯧꯗꯥꯡ ꯂꯧꯔꯤꯕ ꯃꯤꯁꯤꯡꯒꯤ ꯃꯔꯛꯇꯁꯨ ꯑꯣꯟꯙꯕꯤꯁ꯭ꯋꯥꯁꯀꯤ ꯀꯨꯌꯣꯝꯅ ꯖꯣꯝꯈ꯭ꯔꯕ ꯃꯤ ꯃꯔꯥꯡ ꯀꯥꯏꯅ ꯂꯩꯔꯤ. ꯑꯋꯥꯕꯒꯤ ꯃꯁꯛꯅꯤ. ꯑꯃꯝꯕꯒꯤ ꯏꯔꯣꯟꯅꯨꯡꯗ ꯂꯨꯞꯇꯨꯅ ꯂꯩꯔꯤꯕ ꯃꯤꯁꯤꯡ ꯃꯔꯥꯡ ꯀꯥꯏꯅ ꯂꯩꯔꯤ. ꯃꯈꯣꯏ ꯑꯁꯤꯕꯨ ꯏꯁꯣꯔꯅ ꯌꯥꯝꯅ ꯅꯨꯡꯁꯤ. ꯏꯆꯤꯟ ꯏꯅꯥꯎꯁꯥ, ꯃꯈꯣꯏꯕꯨ ꯏꯁꯣꯔꯅ ꯌꯥꯝꯅ ꯅꯨꯡꯁꯤ. ꯃꯁꯤ ꯑꯩꯈꯣꯏꯅ ꯈꯪꯃꯤꯟꯅꯔꯁꯤ. ꯉꯁꯤꯒꯤ ꯇꯥꯏꯕꯪꯄꯥꯟꯗ ꯂꯩꯔꯤꯕ ꯑꯃꯝꯕꯗ ꯊꯥꯖꯕ, ꯑꯣꯏꯊꯣꯛꯇ꯭ꯔꯕ ꯄꯣꯠ ꯑꯗꯨ ꯑꯋꯣꯏꯕꯅꯤ ꯍꯥꯏꯅ ꯊꯥꯖꯔꯤꯕ, ꯁꯨꯛꯆꯨꯝ ꯆꯨꯝꯗ꯭ꯔꯕ ꯄꯣꯠ ꯑꯗꯨ ꯑꯆꯨꯝꯕꯅꯤ ꯍꯥꯏꯅ ꯊꯥꯖꯔꯤꯕ ꯃꯤꯁꯤꯡ ꯑꯁꯤꯕꯨ ꯏꯁꯣꯔꯅ ꯌꯥꯝꯅ ꯅꯨꯡꯁꯤ. ꯑꯃꯝꯕꯒꯤ ꯏꯔꯣꯟꯅꯨꯡꯗ ꯂꯨꯞꯇꯨꯅ ꯂꯩꯈ꯭ꯔꯕ, ꯃꯉꯥꯜ ꯎꯕ ꯐꯪꯖꯗ꯭ꯔꯕ ꯃꯤꯁꯤꯡ ꯑꯁꯤꯕꯨ ꯏꯁꯣꯔꯅ ꯌꯥꯝꯅ ꯅꯨꯡꯁꯤ. ꯁꯨꯛꯅ ꯃꯝꯂꯕ ꯃꯈꯣꯏꯒꯤ ꯄꯨꯛꯅꯤꯡꯕꯨ ꯉꯥꯜꯍꯟꯕꯤꯅꯅꯕ ꯄ꯭ꯔꯚꯨ ꯖꯤꯁꯨꯅ ꯑꯩꯈꯣꯏꯕꯨ ꯇꯥꯏꯕꯪ ꯄꯥꯟꯕꯒꯤ ꯃꯉꯥꯜ ꯑꯣꯏꯍꯟꯕꯤꯔꯤꯕꯅꯤ. ꯊꯥꯎꯃꯩ ꯍꯥꯏꯕꯁꯤ ꯐꯅ ꯃꯃꯜ ꯍꯣꯡꯂꯕꯁꯨ, ꯌꯥꯝꯅ ꯃꯁꯛ ꯊꯤꯕ ꯑꯣꯏꯔꯕꯁꯨ, ꯃꯉꯥꯜ ꯄꯤꯔꯤꯕ ꯃꯈꯩꯗꯤ ꯀꯥꯟꯅꯩ. ꯑꯗꯨꯕꯨ ꯐꯅ ꯃꯃꯜ ꯇꯥꯡꯕ ꯊꯥꯎꯃꯩ ꯑꯣꯏꯔꯕꯁꯨ, ꯌꯥꯝꯅ ꯐꯖꯕ ꯑꯣꯏꯔꯕꯁꯨ, ꯃꯉꯥꯜ ꯄꯤꯕ ꯉꯝꯗ꯭ꯔꯕꯗꯤ ꯀꯥꯟꯅꯕ ꯂꯩꯇꯦ. ꯊꯥꯖꯕ ꯑꯩꯈꯣꯏꯁꯨ ꯑꯗꯨꯒꯨꯝꯕꯅꯤ. ꯑꯩꯈꯣꯏꯅ ꯃꯉꯥꯜ ꯊꯣꯛꯂꯤꯕ ꯃꯈꯩ ꯑꯩꯈꯣꯏ ꯀꯥꯟꯅꯕꯅꯤ. ꯃꯉꯥꯜ ꯊꯣꯛꯇ꯭ꯔꯕ ꯃꯇꯝꯗꯗꯤ ꯑꯩꯈꯣꯏꯒꯤ ꯀꯥꯟꯅꯐꯝ ꯂꯩꯇꯦ. ꯈ꯭ꯔꯤꯁꯇꯥꯟ ꯍꯥꯏꯕꯁꯤ ꯏꯆꯤꯟ ꯏꯅꯥꯎꯁꯥ, ꯃꯉꯥꯜ ꯊꯣꯛꯂꯤꯕ ꯃꯈꯩ ꯀꯥꯟꯅꯕꯅꯤ. ꯃꯉꯥꯜ ꯊꯣꯛꯇ꯭ꯔꯕ ꯈ꯭ꯔꯤꯁꯇꯥꯟꯁꯤꯡꯗꯤ ꯀꯥꯟꯅꯐꯝ ꯈꯪꯗꯕ ꯈ꯭ꯔꯤꯁꯇꯥꯟꯅꯤ. ꯉꯁꯤ ꯑꯩꯈꯣꯏꯁꯤ ꯏꯁꯣꯔꯅ ꯄꯥꯞꯀꯤ ꯏꯔꯣꯟꯅꯨꯡꯗꯒꯤ ꯆꯤꯡꯈꯠꯄꯤꯗꯨꯅ ꯃꯆꯥ ꯏꯕꯨꯡꯉꯣꯕꯨ ꯑꯩꯈꯣꯏꯒꯤꯗꯃꯛ ꯂꯦꯝꯅ ꯄꯤꯕꯤꯔꯦ ꯍꯥꯏꯔꯒ ꯊꯋꯥꯏꯅ ꯄꯣꯟꯊꯥ ꯑꯣꯏꯅ ꯄꯤꯗꯨꯅ ꯅꯨꯡꯁꯤ ꯕꯂꯤ ꯑꯣꯏꯅ ꯃꯁꯥꯕꯨ ꯀꯠꯄꯤꯔꯒ ꯑꯩꯈꯣꯏꯕꯨ ꯀꯟꯕꯤꯕꯁꯤ ꯑꯩꯈꯣꯏꯅ ꯀꯥꯟꯅꯗꯕ ꯈ꯭ꯔꯤꯁꯇꯥꯟ ꯑꯣꯏꯅꯅꯕ ꯅꯠꯇꯦ. ꯏꯆꯤꯟ ꯏꯅꯥꯎꯁꯥ, ꯑꯩꯈꯣꯏꯅ ꯀꯥꯟꯅꯕ ꯈ꯭ꯔꯤꯁꯇꯥꯟ ꯑꯣꯏꯅꯅꯕꯒꯤꯗꯃꯛꯇ ꯏꯁꯣꯔꯅ ꯑꯩꯈꯣꯏꯕꯨ ꯄꯥꯞꯇꯒꯤ ꯀꯟꯕꯤꯕꯅꯤ. ꯁꯩꯇꯥꯟꯒꯤ ꯃꯤꯅꯥꯏ ꯅꯩꯊꯥꯡ ꯑꯣꯏꯕꯗꯒꯤ ꯑꯩꯈꯣꯏꯕꯨ ꯍꯟꯗꯣꯛꯄꯤꯕꯅꯤ. ꯃꯔꯝ ꯑꯗꯨꯅ ꯑꯩꯈꯣꯏꯗꯤ ꯀꯥꯟꯅꯐꯝ ꯈꯪꯗꯕ, ꯀꯥꯟꯅꯗꯕ ꯈ꯭ꯔꯤꯁꯇꯥꯟ ꯑꯣꯏꯕ ꯌꯥꯗꯦ. ꯑꯩꯈꯣꯏ ꯀꯥꯟꯅꯕ ꯈ꯭ꯔꯤꯁꯇꯥꯟ ꯑꯣꯏꯕ ꯇꯥꯔꯦ. ꯏꯃꯨꯡ ꯃꯅꯨꯡꯒꯤꯗꯃꯛꯇꯁꯨ ꯀꯥꯟꯅꯕ, ꯀꯩꯔꯣꯏ ꯂꯩꯀꯥꯏꯒꯤꯗꯃꯛꯇꯁꯨ ꯀꯥꯟꯅꯕ, ꯈꯨꯟꯅꯥꯏꯒꯤꯗꯃꯛꯇ ꯀꯥꯟꯅꯕ, ꯃꯥꯂꯦꯝ ꯄ꯭ꯔꯤꯊꯤꯕꯤ ꯑꯁꯤꯒꯤꯗꯃꯛꯇ ꯀꯥꯟꯅꯕ, ꯃꯤꯑꯣꯏꯕ ꯖꯥꯇꯤꯒꯤꯗꯃꯛꯇ ꯀꯥꯟꯅꯕ ꯈ꯭ꯔꯤꯁꯇꯥꯟ ꯑꯩꯈꯣই ꯑꯣꯏꯕ ꯇꯥꯔꯦ. ꯃꯗꯨꯒꯤꯗꯃꯛꯇ ꯄ꯭ꯔꯚꯨ ꯖꯤꯁꯨꯅ ꯑꯩꯈꯣꯏꯕꯨ ꯇꯥꯏꯕꯪ ꯄꯥꯟꯕꯒꯤ ꯃꯉꯥꯜ ꯑꯣꯏꯅ ꯀꯧꯊꯣꯛꯄꯤꯕꯅꯤ. ꯃꯗꯨꯒꯤꯗꯃꯛꯇ ꯄ꯭ꯔꯚꯨ ꯖꯤꯁꯨꯅ ꯑꯩꯈꯣꯏꯕꯨ ꯇꯥꯏꯕꯪ ꯄꯥꯟꯕꯒꯤ ꯃꯉꯥꯜ ꯑꯣꯏꯍꯟꯕꯤꯔꯤꯕꯅꯤ. ꯑꯩꯈꯣꯏꯗꯤ ꯇꯥꯏꯕꯪ ꯄꯥꯟꯕꯒꯤ ꯃꯉꯥꯜꯅꯤ. ꯈ꯭ꯔꯤꯁꯇꯥꯟ ꯄꯨꯟꯁꯤꯗꯤ ꯇꯥꯏꯕꯪ ꯄꯥꯟꯕꯒꯤ ꯃꯉꯥꯜ ꯑꯣꯏꯕ ꯄꯨꯟꯁꯤꯅꯤ. ꯑꯩꯈꯣꯏꯅ ꯇꯥꯏꯕꯪ ꯄꯥꯟ ꯑꯄꯨꯝꯕꯁꯤ ꯈ꯭ꯔꯤꯁꯇꯒꯤ ꯃꯉꯥꯜꯅ ꯉꯥꯟꯊꯣꯛꯍꯜꯂꯁꯤ. ꯏꯁꯣꯔꯅ ꯃꯥꯒꯤ ꯋꯥꯍꯩꯕꯨ ꯊꯧꯖꯥꯟꯕꯤꯔꯁꯅꯨ. 아멘.